What is going on, guys? Welcome back to my channel. ꯉꯁꯤꯗꯤ ꯑꯩꯅ ꯍꯥꯞꯄꯛꯀꯗꯣꯏꯕ ꯚꯤꯗꯤꯑꯣꯁꯤ ꯊꯥꯏꯅꯒꯤ ꯚꯤꯗꯤꯑꯣꯅꯦ꯫ ꯑꯩ ꯉꯁꯤ ꯐꯣꯟꯁꯦ ꯃꯦꯃꯣꯔꯤ ꯐꯨꯜ ꯑꯣꯏꯔꯦꯅ ꯁꯨꯝ ꯚꯤꯗꯤꯑꯣ ꯀꯛꯄ, ꯁꯨꯝ ꯚꯤꯗꯤꯑꯣ ꯃꯊꯪ ꯃꯊꯪ ꯀꯛꯄ ꯊꯦꯡꯅꯔꯛꯄ꯫ ꯑꯩꯒꯤ ꯆꯦꯅꯦꯜꯗꯗꯤ ꯍꯥꯞꯇ꯭ꯔꯤꯕ, ꯑꯗꯨꯒ ꯅꯝꯗꯤ ꯅꯝꯈꯤꯕ ꯚꯤꯗꯤꯑꯣ ꯈꯔ ꯂꯩꯔꯝꯃꯦ꯫ ꯑꯗꯣ ꯑꯩꯅ ꯁꯨꯝ ꯀꯛꯊꯠꯄꯒꯤ ꯃꯍꯨꯠꯇ ꯍꯥꯞꯆꯤꯟꯕꯅ ꯐꯩꯌꯦꯅ ꯈꯟꯕ, ꯍꯥꯏꯗꯤ ꯍꯥꯞꯄ ꯊꯝꯕꯅ ꯐꯩꯌꯦꯅ ꯈꯜꯂꯦ꯫ ꯑꯗꯨꯒꯤ ꯑꯩꯅ ꯊꯦꯡꯅꯔꯛꯄ ꯐꯨꯇꯦꯖ ꯃꯌꯥꯝꯗꯨꯅꯦ ꯑꯩꯅ ꯑꯦꯗꯤꯠ ꯇꯧꯁꯜꯂꯒ ꯍꯥꯏꯇꯥꯔꯦ꯫ ꯑꯗꯨꯅꯦ ꯑꯩꯅ ꯍꯥꯞꯄꯛꯀꯗꯣꯏꯁꯦ꯫ ꯃꯦꯖꯤꯛꯇꯤ ꯃꯦꯖꯤꯛꯅꯦ, ꯑꯗꯣ ꯍꯥꯏꯗꯤ ꯈꯔ ꯀꯨꯏꯔꯕ, ꯉꯁꯤ ꯉꯔꯥꯡꯒꯤ ꯅꯠꯇꯕ, ꯈꯔ ꯀꯨꯏꯔꯕ, ꯏꯪꯉꯤꯉꯩꯒꯤ, ꯐꯨꯔꯤꯠ ꯑꯊꯥꯕ ꯂꯤꯠꯂꯤꯉꯩꯒꯤ ꯃꯇꯝꯒꯤ ꯚꯤꯗꯤꯑꯣꯅꯦ꯫ ꯑꯗꯨ ꯚꯤꯗꯤꯑꯣ ꯑꯗꯨꯝ ꯍꯥꯞꯄꯛꯑꯅꯤ ꯍꯧꯖꯤꯛ꯫ ꯑꯗꯨꯒ ꯑꯩꯒꯤ 20K ꯁꯨꯕꯒꯤ ꯒꯤꯐ ꯑꯋꯦ ꯑꯗꯨ, ꯑꯗꯨꯒꯤ ꯃꯇꯝꯁꯦ ꯍꯌꯦꯡꯅ ꯂꯣꯏꯔꯅꯤ꯫ ꯍꯌꯦꯡ ꯐꯥꯎꯕꯒꯤ ꯃꯅꯨꯡꯗ 20K gift ꯑꯋꯦ ꯍꯥꯏꯅ ꯊꯥꯕ ꯑꯩꯒꯤ ꯚꯤꯗꯤꯑꯣ ꯑꯃ ꯃꯃꯥꯡꯗ ꯌꯥꯎꯔꯝꯒꯅꯤ꯫ ꯑꯗꯨꯒꯤ ꯚꯤꯗꯤꯑꯣꯗꯨꯒꯤ ꯃꯈꯥꯗ ꯀꯃꯦꯟ ꯄꯤꯕꯤꯔꯝꯕꯁꯤꯡꯗꯨ ꯑꯩꯅ ꯂꯧꯈꯠꯆꯔꯅꯤ꯫ ꯄ꯭ꯂꯁ ꯑꯩꯒꯤ ꯏꯟꯁꯇꯥꯒ꯭ꯔꯥꯝꯗ, ꯐꯦꯁꯕꯨꯛꯇ ꯏꯟꯕꯣꯛꯁ ꯇꯧꯕꯤꯔꯛꯄ, ꯃꯦꯁꯦꯖ ꯊꯥꯕꯤꯔꯛꯄꯁꯤꯡꯗꯣ ꯃꯤꯡ ꯂꯣꯏ ꯂꯧꯈꯠꯆꯔꯅꯤ꯫ ꯑꯗꯨꯒ ꯁꯟꯗꯦ ꯅꯨꯃꯤꯠꯇ ꯂꯣꯇ꯭ꯔꯤ ꯇꯧꯔꯒ ꯀꯅꯥꯅ ꯀꯔꯤ ꯐꯪꯕꯒꯦ ꯍꯥꯏꯕꯗꯨ ꯌꯦꯡꯉꯅꯤ꯫ ꯑꯗꯨꯅ ꯉꯁꯤꯒꯤ ꯚꯤꯗꯤꯑꯣꯁꯤ ꯅꯠꯇꯕ ꯍꯌꯦꯡꯒꯤ ꯚꯤꯗꯤꯑꯣ ꯑꯃ ꯊꯥꯒꯠꯂꯛꯄꯗꯣ, ꯍꯌꯦꯡꯗꯤ ꯊꯥꯡꯖꯅꯤ꯫ ꯌꯥꯝ ꯇ꯭ꯌꯨꯇꯣꯔꯤꯌꯦꯜ ꯌꯥꯝ ꯐꯖꯕ ꯑꯃ ꯍꯥꯞꯄꯛꯅꯕ ꯇꯧꯒꯦ꯫ ꯄꯩꯁꯥꯒꯤ ꯍꯥꯏꯗꯅ, ꯄꯩꯁꯥꯒꯤ ꯑꯩꯅ ꯀꯝꯃ꯭ꯌꯨꯅꯤꯇꯤ ꯇꯦꯕꯇ ꯑꯩꯅ card magic or money magic ꯍꯥꯏꯕꯗ ꯃꯅꯤ ꯃꯦꯖꯤꯛꯅ ꯍꯦꯟꯅ ꯄꯥꯔꯁꯦꯟꯇꯦꯖ ꯌꯥꯝꯃꯤ, ꯁꯣ ꯃꯅꯤ ꯃꯦꯖꯤꯛ ꯑꯃ ꯍꯦꯛ ꯍꯥꯞꯄꯛꯅꯕ ꯇꯧꯒꯦ꯫ ꯑꯗꯨꯒ ꯑꯩꯅ ꯑꯗꯨꯒꯤ ꯚꯤꯗꯤꯑꯣꯗꯣ ꯍꯦꯛ ꯍꯥꯞꯄꯛꯇ꯭ꯔꯤ ꯐꯥꯎꯕꯒꯤ ꯃꯅꯨꯡꯗ ꯀꯃꯦꯟ ꯄꯤꯔꯛꯄ, ꯏꯟꯕꯣꯛꯁ ꯇꯧꯔꯛꯄꯁꯤꯡꯗꯨ ꯃꯤꯡ ꯂꯧꯈꯠꯂꯀꯥꯟꯗ ꯂꯣꯇ꯭ꯔꯤ ꯑꯣꯠꯄꯗ ꯍꯥꯞꯆꯒꯦ꯫ ꯑꯗꯨꯒ ꯍꯌꯦꯡ ꯑꯩꯅ ꯚꯤꯗꯤꯑꯣ ꯍꯥꯞꯀꯠꯈ꯭ꯔꯕ ꯃꯇꯨꯡꯗꯒꯤꯗꯤ, ꯑꯗꯨꯒꯤ ꯃꯇꯨꯡꯗꯒꯤꯗꯤ ꯂꯧꯖꯔꯔꯣꯏ꯫ ꯑꯗꯨꯅ ꯍꯌꯦꯡ ꯑꯩ ꯚꯤꯗꯤꯑꯣꯁꯦ ꯅꯨꯃꯤꯗꯥꯡ ꯄꯨꯡ 6-7 ꯁ꯭ꯋꯥꯏꯗ ꯍꯥꯞꯄꯛꯄ ꯌꯥꯏ꯫ ꯑꯩꯈꯣꯏꯒꯤ ꯆꯦꯅꯦꯜꯁꯦ ꯍꯧꯖꯤꯛ ꯁꯕꯁꯀ꯭ꯔꯥꯏꯕꯔ ꯁꯨꯝ ꯇꯞ ꯇꯞꯅ ꯌꯥꯝꯈꯠꯂꯛꯑꯦ꯫ ꯍꯣꯏ, ꯌꯥꯝ ꯀꯟꯅ ꯌꯥꯝꯕꯗꯤ ꯑꯣꯏꯗꯦ, ꯑꯩ ꯈꯪꯉꯦ, ꯑꯇꯣꯞꯄꯒ ꯀꯝꯄꯦꯌꯔ ꯇꯧꯔꯒꯕꯨꯗꯤ, ꯑꯗꯨꯁꯨ ꯌꯥꯝꯃꯦ꯫ ꯃꯔꯝꯗꯤ ꯃꯦꯖꯤꯛꯀꯤ ꯆꯦꯅꯦꯜ ꯑꯃꯅ ꯁꯨꯃꯥꯏꯅ ꯁꯕꯁꯀ꯭ꯔꯥꯏꯕꯔ ꯌꯥꯝꯕ ꯀꯥꯏꯁꯦ ꯃꯅꯤꯄꯨꯔꯗꯗꯤ ꯑꯃꯨꯛ, ꯍꯥꯏꯗꯤ ꯃꯅꯤꯄꯨꯔꯗꯗꯤ ꯁꯤꯒꯨꯝꯕ ꯃꯦꯖꯤꯛꯀꯤ ꯁ꯭ꯇꯥꯏꯜꯁꯤꯒꯤ ꯑꯣꯗꯤꯌꯦꯟꯁꯁꯦ ꯈꯤꯇꯪꯗꯤ ꯋꯥꯠꯄ꯭ꯔꯥ ꯍꯥꯏꯅ ꯈꯜꯂꯦ꯫ ꯑꯗꯣ ꯁ꯭ꯇꯤꯜ ꯑꯗꯨꯝ ꯌꯥꯝꯃꯦ, ꯑꯩꯒꯤ ꯑꯣꯏꯅꯗꯤ ꯌꯥꯝ ꯌꯥꯝꯃꯦ, ꯌꯥꯝ ꯊꯤ ꯅꯨꯡꯉꯥꯏ꯫ So I thank you everyone, ꯑꯅꯧꯕꯁꯨ ꯑꯔꯤꯕꯁꯨ ꯂꯣꯏꯅꯃꯛ thank you, thank you, thank you. ꯑꯗꯣ ꯍꯧꯖꯤꯛ ꯑꯩꯅ ꯍꯥꯞꯄꯛꯀꯗꯧꯕ ꯚꯤꯗꯤꯑꯣꯗꯤ ꯌꯦꯡꯉꯁꯤ꯫ ꯑꯗꯨꯒ ꯍꯌꯦꯡꯅ ꯌꯥꯝ ꯐꯖꯕ ꯃꯦꯖꯤꯛ ꯇ꯭ꯌꯨꯇꯣꯔꯤꯌꯦꯜ ꯍꯥꯏꯇꯥꯔꯦ꯫ ꯀꯔꯤꯒꯨꯝꯕ ꯑꯩꯒꯤ ꯚꯤꯗꯤꯑꯣꯁꯦ ꯉꯁꯤꯅ ꯑꯍꯥꯟꯕ ꯊꯦꯡꯅꯕ ꯑꯣꯏꯔꯒꯗꯤ ꯁꯕꯁꯀ꯭ꯔꯥꯏꯕ ꯇꯧꯕꯤꯔꯝꯃꯣ, ꯑꯗꯨꯒ ꯑꯩꯒꯤ ꯍꯥꯟꯅꯒꯤ ꯁꯕꯁꯀ꯭ꯔꯥꯏꯕꯔꯁꯤꯡꯁꯨ ꯚꯤꯗꯤꯑꯣꯁꯦ ꯂꯥꯏꯛ ꯇꯧꯕꯤꯔꯝꯃꯣ, ꯀꯃꯦꯟ ꯄꯤꯕꯤꯔꯝꯃꯣ꯫ Really helps. And I will see you guys very soon. ꯔꯣꯍꯤꯠ ꯑꯅꯤꯗꯨꯗꯤ? ꯔꯣꯍꯤꯠ ꯑꯅꯤ, ꯔꯣꯍꯤꯠ ꯑꯅꯤ ꯑꯝꯇꯪ ꯉꯥꯏꯍꯥꯛꯇꯪ ꯋꯥꯏꯒꯦ꯫ ꯅꯪꯒꯤ ꯐꯣꯟ ꯃꯉꯣꯟꯗ ꯄꯤꯔꯁꯨ ꯌꯥꯏ, ꯀꯩꯁꯨ ꯀꯥꯏꯗꯦ꯫ ꯅꯪ ꯔꯣꯍꯤꯠ ꯑꯅꯤꯀꯣ, ꯈꯤꯇꯪ ꯀꯥꯈꯠꯂꯣꯅꯦ꯫ ꯔꯣꯍꯤꯠ ꯑꯃ, ꯔꯣꯍꯤꯠ ꯑꯃ ꯂꯩꯔꯣ꯫ ꯑꯃꯅ ꯔꯣꯍꯤꯠ ꯀꯩ ꯍꯥꯏꯕ? MK꯫ ꯑꯁꯤꯅ ꯔꯣꯍꯤꯠ꯫ ꯊꯣꯛꯆꯣꯝ꯫ ꯊꯣꯛꯆꯣꯝ, ꯔꯣꯍꯤꯠꯀꯤ꯫ ꯑꯣꯀꯦ꯫ ꯍꯧꯖꯤꯛ ꯇꯧꯗꯣꯏꯁꯦ, 7 ꯍꯥꯏꯌꯦꯕ ꯅꯪꯅ ꯉꯁꯥꯏ꯫ ꯑꯗꯨ 7 ꯁꯤꯖꯤꯟꯅꯁꯦꯕꯀꯣ꯫ 7 ꯁꯤꯖꯤꯟꯅꯗ꯭ꯔꯤꯉꯩꯗ ꯅꯪꯅ ꯀ꯭ꯋꯤꯟ ꯍꯥꯏꯕꯀꯣ꯫ ꯀ꯭ꯋꯤꯟ ꯆꯤꯡꯊꯣꯛꯑꯅꯤ ꯁꯨꯃꯥꯏꯅ꯫ ꯃꯉꯣꯟꯗ ꯄꯤꯒꯗꯕ ꯀ꯭ꯋꯤꯟꯁꯦꯀꯣ, ꯀ꯭ꯋꯤꯟ ꯗꯥꯏꯃꯟꯁꯦꯀꯣ꯫ ꯑꯗꯨꯒ ꯅꯪꯅ ꯈꯨꯠ ꯑꯃꯗꯨꯅ ꯁꯤ ꯀꯣꯚꯔ ꯇꯧꯔ ꯊꯝꯃꯣ꯫ ꯌꯥꯔꯕ? ꯑꯗꯨꯒ ꯔꯣꯍꯤꯠ MT, ꯅꯠꯇ꯭ꯔꯥ? MK꯫ MK, ꯁꯣꯔꯤ꯫ ꯅꯪꯅ 7 ꯄꯥꯏꯅꯤꯀꯣ꯫ ꯆꯤꯡꯊꯣꯛꯑꯣꯀꯣ꯫ Oh my God! ꯊꯝꯖꯤꯜꯂꯣꯀꯣ꯫ ꯁꯤꯗ ꯃꯣꯏ ꯑꯅꯤ ꯈꯨꯠꯇ ꯄꯥꯏꯕꯅꯤꯅ ꯁꯤꯗ ꯑꯩꯅ ꯀꯟꯇ꯭ꯔꯣꯜ ꯇꯧꯕꯒꯤ ꯀꯩꯝꯇ ꯂꯩꯇ꯭ꯔꯦꯕꯀꯣ꯫ ꯍꯣꯏ꯫ ꯌꯥꯏꯅ? ꯅꯤꯡꯁꯤꯡꯕ꯭ꯔꯥ ꯁꯤꯗ ꯃꯥꯅ ꯄꯥꯏꯕꯗꯣ? ꯍꯣꯏ꯫ 7꯫ 7, ꯍꯣꯏ꯫ ꯃꯥꯅ ꯄꯥꯏꯕꯗꯣ? ꯀ꯭ꯋꯤꯟ꯫ ꯀ꯭ꯋꯤꯟ ꯑꯣꯐ ꯗꯥꯏꯃꯟ ꯈꯟꯕꯀꯣ꯫ ꯋꯥꯠꯁ꯫ ꯀꯩꯝ ꯐꯥꯎꯗꯕ꯭ꯔꯥ ꯅꯣꯏꯅꯤꯗ? ꯔꯣꯍꯤꯠ, ꯔꯣꯍꯤꯠ꯫ ꯌꯦꯡꯁꯦ, ꯁꯤ ꯍꯥꯟꯅ ꯌꯦꯡꯁꯦ꯫ Of course. ꯁꯤ ꯀꯥꯔꯠ ꯑꯃꯀꯣ, ꯀꯩꯅꯣ ꯇꯧꯁꯦ, ꯔꯦꯟꯗꯝ ꯀꯥꯔꯠ ꯑꯃ ꯑꯩꯈꯣꯏ ꯃꯔꯛꯇ ꯀꯛꯑꯅꯤꯀꯣ꯫ ꯅꯪ ꯑꯦꯅꯤ ꯖꯒꯥ ꯑꯃꯗ ꯁꯨꯃꯥꯏꯅ ꯀꯛꯑꯣꯅꯦ꯫ ꯑꯦꯅꯤ ꯖꯒꯥ ꯑꯃꯗ ꯀꯛꯑꯣ꯫ ꯑꯗꯨꯃꯥꯏꯅ ꯀꯛꯑꯅꯤꯀꯣ꯫ ꯑꯗꯨ ꯅꯪ ꯃꯤꯡꯗꯣ ꯀꯩ ꯉꯁꯥꯏꯗꯣ? ꯕꯣꯅꯤ꯫ ꯕꯣꯅꯤꯀꯣ꯫ ꯁꯤ ꯀꯥꯔꯠꯁꯦ, ꯔꯦꯟꯗꯝ ꯀꯥꯔꯠꯁꯦ ꯅꯉꯣꯟꯗ ꯅꯪ ꯄꯣꯀꯦꯠꯇ ꯍꯥꯞꯁꯦꯕꯀꯣ꯫ ꯁꯨꯃꯥꯏꯅ ꯍꯥꯞꯆꯤꯟꯁꯦꯕꯀꯣ꯫ ꯌꯥꯕ꯭ꯔꯥ? ꯑꯗꯨꯃꯥꯏꯅ ꯂꯩꯌꯣꯕ, ꯂꯦꯡꯗꯕꯤꯗ꯫ ꯁꯣ, ꯀꯅꯥꯅꯣ ꯀꯥꯔꯠ ꯑꯃ ꯈꯟꯗꯦ, ꯅꯪ ꯀꯥꯔꯠ ꯑꯃ ꯈꯜꯂꯁꯦꯕꯀꯣ꯫ ꯌꯥꯔꯦꯀꯣ? ꯅꯪ ꯀꯥꯔꯠ ꯑꯃ ꯈꯟꯁꯦꯕꯀꯣ꯫ ꯅꯪ ꯎꯍꯧꯋꯤꯀꯣ ꯆꯦ, ꯑꯩꯅ ꯍꯥꯞꯈꯤꯕ ꯀꯥꯔꯠꯇꯣ? ꯃꯥ ꯎꯍꯧꯕ ꯅꯠꯇ꯭ꯔꯣ? ꯅꯪ ꯎꯍꯧꯕ ꯅꯠꯇ꯭ꯔꯣ? ꯅꯪ ꯎꯍꯧꯕ ꯍꯧꯖꯤꯛ? ꯑꯩꯅꯗꯤ ꯎꯍꯧꯗꯦ꯫ ꯑꯣꯀꯦ, ꯅꯪꯅꯗꯤ ꯎꯍꯧꯕ ꯅꯠꯇ꯭ꯔꯣ? ꯑꯣꯀꯦ, ꯀꯩꯁꯨ ꯀꯥꯏꯗꯦ꯫ ꯅꯪ ꯎꯍꯧꯋꯦꯕꯀꯣ? ꯑꯩ ꯁꯨꯃꯥꯏꯅ ꯀꯥꯞ, ꯅꯪ ꯁ꯭ꯇꯣꯞ ꯍꯥꯏꯔꯛꯑꯣ ꯖꯒꯥ ꯑꯝꯗ꯫ ꯁ꯭ꯇꯣꯞ꯫ ꯌꯦꯡꯉꯨꯔꯣ꯫ ꯌꯥꯔꯕ? ꯌꯥꯔꯦꯀꯣ? ꯀꯩꯝ ꯍꯧꯗ꯭ꯔꯤꯉꯩꯗ ꯃꯥꯅ ꯀꯥꯔꯠ ꯈꯟꯗ꯭ꯔꯤꯉꯩꯗ ꯅꯉꯣꯟꯗ ꯀꯥꯔꯠ ꯑꯃ ꯄꯤꯌꯦꯕ꯫ ꯀꯣ? ꯅꯪ ꯄꯣꯀꯦꯠꯇ ꯍꯥꯞꯈ꯭ꯔꯕꯅꯦꯕꯀꯣ꯫ ꯀꯩ ꯀꯥꯔꯠ? ꯅꯪ ꯄꯣꯀꯦꯠꯇ ꯍꯥꯞꯄꯗꯣ ꯅꯪ ꯌꯦꯡꯗꯕꯤꯗ ꯑꯝꯇ ꯍꯥꯏꯔꯛꯑꯣꯅꯦ, ꯅꯪ ꯎꯍꯧꯔꯒꯗꯤ꯫ ꯀ꯭ꯋꯥꯛꯀꯤ 10꯫ ꯀ꯭ꯋꯥꯛꯀꯤ 10ꯅꯦꯕꯀꯣ꯫ ꯅꯪꯅ ꯈꯜꯂꯤꯗꯨꯗꯤ ꯀ꯭ꯋꯥꯛꯀꯤ 10ꯗꯤ ꯅꯠꯇ꯭ꯔꯦꯕ꯫ ꯅꯠꯇꯦ꯫ ꯅꯠꯇ꯭ꯔꯦꯕ꯫ ꯑꯗꯣ ꯑꯩꯅ ꯍꯥꯟꯅ ꯅꯉꯣꯟꯗ ꯄꯤꯈꯤꯗꯣ ꯃꯥꯅ ꯈꯜꯂꯛꯄꯗꯣ ꯑꯣꯏꯔꯝꯃꯗꯤ ꯉꯛꯑꯣꯏꯗ꯭ꯔꯣ? ꯉꯛꯇꯣꯏꯅꯦꯕꯀꯣ꯫ ꯑꯗꯨ ꯌꯦꯡꯉꯣꯅꯦ, ꯅꯪꯅ ꯈꯜꯂꯤꯕ ꯀꯥꯔꯠꯇꯣ ꯁꯤꯗꯗꯤ ꯎꯗ꯭ꯔꯦꯕ ꯅꯪ ꯍꯧꯖꯤꯛ꯫ ꯎꯗ꯭ꯔꯦ꯫ ꯁꯤꯗꯗꯤ ꯌꯥꯎꯗ꯭ꯔꯦꯕ꯫ ꯀ꯭ꯋꯥꯛꯀꯤ 10ꯗꯨꯗꯤ ꯌꯥꯎꯈꯤꯕ ꯎꯕ꯭ꯔꯥ ꯅꯪꯅ? ꯌꯥꯎꯗꯦ꯫ ꯌꯥꯎꯋꯦ, ꯌꯥꯎꯋꯦ꯫ ꯀ꯭ꯋꯥꯛꯀꯤ 10ꯗꯨꯗꯤ ꯌꯥꯎꯈꯤꯕ ꯎꯏꯌꯦꯕꯀꯣ꯫ ꯑꯗꯨꯒ ꯅꯪꯅ ꯈꯟꯈꯤꯕ ꯀꯥꯔꯠꯇꯨ ꯌꯥꯎꯗ꯭ꯔꯦꯕ꯫ ꯅꯠꯇ꯭ꯔꯥ? ꯅꯪꯅ ꯈꯜꯂꯤꯕ ꯀꯥꯔꯠꯁꯦ ꯃꯥꯏ ꯐꯤꯈꯥꯎ ꯑꯣꯏꯔꯝꯃꯗꯤ ꯐꯖꯔꯣꯏꯗ꯭ꯔꯥ? ꯍꯥ? ꯇꯞꯅ ꯂꯧꯊꯣꯔꯛꯑꯅꯤ, ꯌꯦꯡꯉꯁꯤꯅꯦ꯫ ꯆꯨꯝꯕ꯭ꯔꯥ? ꯁꯤ ꯀꯩꯅꯣ ꯈꯜꯂꯤꯗꯣ? ꯑꯗꯩ ꯁꯤꯗ ꯀꯥꯔꯠ ꯑꯃ ꯈꯟꯗꯣꯏꯅꯦꯕ, ꯑꯦꯅꯤ ꯀꯥꯔꯠ ꯑꯃ ꯈꯟꯗꯣꯏꯅꯦꯕ꯫ ꯌꯥꯔꯕ? ꯑꯩ ꯁꯨꯃꯥꯏꯅ ꯊꯥꯗꯔꯛꯄꯁꯤꯗ ꯅꯣꯏ ꯑꯍꯨꯝꯅ, ꯅꯪꯅ ꯍꯥꯏꯔꯣꯅꯦ, ꯁ꯭ꯇꯣꯞ ꯍꯥꯏꯔꯣꯅꯦ꯫ ꯊꯥꯗꯔꯛꯄꯁꯤꯗ꯫ ꯁ꯭ꯇꯣꯞ꯫ ꯁꯤꯗ ꯌꯥꯔꯕ? ꯁꯤ ꯀꯥꯔꯠꯁꯤ ꯌꯦꯡꯍꯧꯔꯣ, ꯅꯪ ꯌꯦꯡꯍꯧꯔꯣ꯫ ꯀꯦꯃꯦꯔꯥꯗ ꯎꯒꯦꯁꯨ꯫ ꯀꯦꯃꯦꯔꯥꯁꯨ ꯂꯧꯔꯣꯀꯣ꯫ ꯌꯥꯔꯦꯀꯣ? ꯌꯥꯅꯤꯅ? ꯍꯧꯖꯤꯛ ꯀꯥꯔꯠꯇꯨꯅꯦꯕ꯫ ꯃꯔꯛꯇ ꯍꯥꯞꯈ꯭ꯔꯦꯗꯅꯀꯣ? ꯅꯪ ꯑꯦꯅꯤꯋꯦ ꯖꯒꯥ ꯑꯃꯗ ꯃꯔꯛꯇ ꯍꯥꯞꯈ꯭ꯔꯦ, ꯅꯪ ꯀꯥꯏ ꯌꯥꯎꯏ ꯈꯪꯄꯣꯠꯇꯦ ꯅꯪꯅꯀꯣ? ꯑꯦꯅꯤꯋꯦ ꯖꯒꯥ ꯑꯃꯗ ꯀꯛꯑꯣ ꯅꯪ꯫ ꯁꯨꯃꯥꯏꯅ ꯀꯛꯑꯣ꯫ ꯇꯪꯈꯥꯏ ꯑꯃ ꯂꯧꯈꯠꯂꯣꯕ꯫ ꯁꯤꯗ ꯀꯛꯏꯅꯦꯕ ꯅꯪꯅꯀꯣ? ꯑꯗꯨ ꯅꯪꯗꯤ ꯀꯥꯏ ꯌꯥꯎꯏ ꯈꯪꯄꯣꯠꯇꯦꯕ ꯅꯪ ꯀꯥꯔꯠꯇꯣ꯫ ꯀꯩꯅꯣ ꯍꯥꯏꯔꯣ ꯅꯪ ꯀꯥꯔꯠꯇꯣ꯫ 6꯫ 6ꯀꯤ ꯗꯥꯏꯃꯟ꯫ ꯀꯥꯏꯗꯅꯣ? ꯑꯗꯣ ꯑꯃꯨꯛ ꯌꯦꯡꯒꯦꯀꯣ, ꯑꯃꯨꯛ ꯌꯦꯡꯉꯨꯀꯣ꯫ ꯁꯤ ꯗꯥꯏꯃꯟꯁꯦ ꯑꯩ ꯃꯔꯛꯇ ꯍꯥꯞꯈ꯭ꯔꯒꯦ ꯁꯨꯃꯥꯏꯅꯀꯣ꯫ ꯌꯥꯔꯕ? ꯑꯗꯨꯗꯤ ꯃꯥꯅ ꯈꯪꯒꯗꯕ ꯀꯥꯏ ꯌꯥꯎꯔꯤꯁꯦ꯫ ꯅꯪ ꯀꯛꯑꯣꯕ ꯖꯒꯥ ꯑꯝꯗ꯫ ꯇꯥꯕ꯭ꯔꯣ? ꯇꯥꯕ꯭ꯔꯥ? ꯇꯥꯏ꯫ ꯑꯁꯤ ꯀꯃꯥꯏꯅꯅꯣ ꯅꯣꯏ ꯈꯜꯂꯝꯒꯅꯤ, ꯑꯦ, ꯀꯩꯅꯣꯅꯦ, ꯃꯥꯏ 6 ꯗꯥꯏꯃꯟꯗꯤ, 6 ꯗꯥꯏꯃꯟꯁꯦ ꯑꯃꯗꯤ ꯍꯦꯟꯅ ꯌꯥꯎꯖꯥꯠꯂꯥ ꯈꯜꯂꯝꯒꯅꯤ ꯋꯥꯈꯟꯗ꯫ ꯑꯩ ꯉꯁꯥꯏ ꯎꯠꯈꯤꯕ ꯃꯇꯝꯗꯤ ꯑꯝꯇ ꯃꯥꯟꯅꯕ ꯅꯠꯇꯦꯕ, ꯅꯠꯇ꯭ꯔꯥ? ꯑꯃꯈꯛꯇꯅꯦꯕ ꯌꯥꯎꯔꯤꯁꯤ, ꯅꯠꯇ꯭ꯔꯥ? ꯈꯨꯠ ꯇꯤꯡꯊꯣꯛꯑꯅꯤ ꯅꯣꯏ ꯑꯍꯨꯝꯃꯛ ꯑꯗꯨꯃꯥꯏꯅ꯫ ꯈꯤꯇꯪ ꯈꯔ ꯈꯔ ꯆꯪꯁꯤꯜꯂꯛꯑꯣ, ꯇꯦꯕꯜꯒꯤ ꯇꯥꯏꯞꯇ ꯍꯥꯏꯇꯥꯔꯦꯅꯦꯀꯣ꯫ ꯅꯣꯏꯒꯤ ꯃꯤꯠꯇ ꯎꯍꯟꯕꯅꯦꯕ ꯑꯁꯦꯡꯕꯒꯤꯗꯤ 6 ꯗꯥꯏꯃꯟꯁꯦ꯫ 6 ꯗꯥꯏꯃꯟ ꯉꯥꯛꯇꯅꯦ, ꯅꯣꯏ ꯃꯤꯠꯇ ꯑꯝꯇ ꯃꯥꯟꯅꯗꯕ ꯎꯍꯟꯕꯅꯦꯕ ꯑꯩꯅꯀꯣ꯫ 6 ꯗꯥꯏꯃꯟꯁꯦ ꯌꯥꯝꯃꯦꯕ ꯁꯤꯗ ꯌꯥꯎꯔꯤꯁꯦ꯫ 6 ꯗꯥꯏꯃꯟ ꯉꯥꯛꯇꯅꯦ꯫ 6 ꯗꯥꯏꯃꯟ ꯉꯥꯛꯇꯅꯦ ꯅꯣꯏ ꯎꯏꯗꯣ꯫ ꯃꯤꯠꯇ ꯎꯍꯟꯕꯅꯦꯕ꯫ ꯑꯇꯣꯞꯄ ꯀꯥꯔꯠ ꯑꯣꯏꯅ ꯀꯃꯥꯏꯅ ꯎꯍꯟꯒꯦ ꯍꯥꯏꯕ ꯃꯇꯝꯗ 6 ꯗꯥꯏꯃꯟ ꯑꯃꯈꯛꯇꯪ ꯎꯍꯜꯂꯒ ꯑꯇꯣꯞꯄ ꯀꯥꯔꯠꯁꯤꯡ ꯑꯝꯇ ꯃꯥꯟꯅꯗꯕ ꯎꯍꯟꯕ ꯍꯥꯏꯇꯥꯔꯦ ꯃꯤꯠꯇ꯫ ꯌꯥꯏꯗꯅ?